ꯌꯥꯎꯁꯪꯒꯤ ꯊꯧꯔꯤ ꯊꯠꯄ ꯊꯣꯛꯑꯁꯤ ꯂꯥꯛꯑꯣ ꯕꯦꯡ ꯕꯦꯡ ꯁꯉꯥꯏ ꯌꯥꯍꯧꯔꯦ ꯑꯩ ꯊꯧꯔꯤ ꯊꯠꯄ ꯊꯣꯛꯄ ꯌꯥꯎꯗꯦ ꯍꯥꯏꯁꯦ ꯅꯪ ꯈꯪꯉꯤ ꯅꯠꯇ꯭ꯔꯣ ꯁꯦꯠꯂꯤꯕ ꯗ꯭ꯔꯦꯁꯁꯤ ꯎꯗ꯭ꯔꯣ ꯋꯥꯔꯜ ꯀ꯭ꯂꯥꯁꯇ ꯍꯤꯡꯕꯤꯅꯤ ꯑꯩꯁꯦ ꯅꯣꯏ ꯑꯗꯨꯒꯨꯝꯕ ꯊꯥꯔꯠ ꯀ꯭ꯂꯥꯁꯀꯤ ꯐꯅꯦꯛ ꯁꯦꯠꯄꯤꯒꯤ ꯊꯧꯔꯤ ꯊꯠꯄꯤꯗꯣ ꯑꯩ ꯌꯥꯎꯗꯦ ꯍꯥꯏꯁꯦ ꯈꯪꯉꯤ ꯅꯠꯇ꯭ꯔꯥ ꯑꯩ ꯁꯤꯔꯒꯦ ꯈꯜꯂꯦ ꯔꯣꯁꯅꯤ ꯑꯦ ꯋꯥꯔꯤꯁꯨ ꯐꯖꯅ ꯍꯧꯗ꯭ꯔꯤꯉꯩꯅ ꯍꯦꯔꯣꯏꯟ ꯍꯥꯟꯅ ꯁꯤꯕ ꯋꯥꯔꯤ ꯅꯨꯡꯁꯤꯍꯟꯁꯦ ꯁꯤꯕ ꯌꯥꯗ꯭ꯔꯤ ꯆꯥ ꯊꯛꯑꯣ ꯌꯥꯝ ꯈꯜꯂꯨꯔꯅꯨꯗ ꯍꯛꯆꯥꯡ ꯁꯣꯛꯆꯤꯟꯗꯨꯅ ꯂꯥꯏꯅꯥ ꯑꯣꯏꯗꯨꯅ ꯁꯛ ꯊꯤꯖꯤꯟꯅꯕꯅꯤ ꯁꯛꯀ ꯊꯤꯖꯤꯜꯍꯟꯕ ꯌꯥꯄꯣꯟꯇꯦ ꯀꯔꯤꯒꯨꯝꯕ ꯃꯇꯝꯗ ꯅꯣꯡ ꯐꯥꯗꯣꯛ ꯊꯦꯡꯅꯔꯣ ꯅꯪꯅ ꯁꯛ ꯏꯊꯤ ꯊꯤꯔꯣ ꯃꯗꯨꯗ ꯃꯥꯅ ꯈꯟꯒꯗꯕꯗꯣ ꯑꯁꯤꯗꯕꯨ ꯑꯩꯅ ꯉꯥꯎꯔꯝꯕ ꯃꯥ ꯗꯥꯏ ꯍꯟꯈꯤꯅꯤ ꯆꯨꯝꯗ꯭ꯔꯣ ꯑꯩꯅ ꯍꯥꯏꯁꯦ ꯑꯗꯨꯏ ꯁꯔꯨꯛ ꯆꯤꯊꯤ ꯊꯥꯕ꯭ꯔꯥ ꯇꯥꯡꯉꯨꯕ ꯊꯤꯔꯒ ꯑꯔꯨꯅꯥꯆꯜ ꯆꯠꯄ꯭ꯔꯥ ꯑꯩꯁꯨ ꯌꯥꯎꯒꯦ ꯑꯗꯨꯅ ꯐꯠꯇ꯭ꯔꯣ ꯁꯨꯝ ꯄꯠꯊꯗꯨꯅ ꯂꯩꯗꯣꯏ ꯁꯔꯨꯛ ꯑꯥꯗꯗꯤ ꯑꯩ ꯍꯦꯛꯇ ꯉꯥꯡꯕꯤꯔꯒꯦ ꯏꯕꯦꯝꯃ ꯑꯩꯕꯨ ꯀꯌꯥꯝ ꯊꯤꯖꯤꯜꯂꯒꯦꯅꯦ ꯍꯧꯖꯤꯛꯄꯨꯗꯤ ꯊꯤꯗꯦꯗ ꯍꯧꯖꯤꯛ ꯂꯩꯔꯤꯕꯁꯤꯗꯒꯤ ꯍꯦꯟꯅ ꯐꯖꯔꯣ ꯅꯣꯡ ꯐꯥꯗꯣꯛ ꯃꯥꯅ ꯎꯕꯗ ꯍꯦꯟꯅ ꯉꯥꯎꯗꯅ ꯈꯥꯡꯕ ꯉꯝꯗꯗꯅ ꯌꯨ ꯊꯛꯆꯤꯜꯂꯒ ꯉꯥꯎꯔꯒ ꯅꯪꯒꯤ ꯀꯥꯁꯤꯗ ꯂꯥꯛꯑꯣ ꯑꯗꯨ ꯑꯣꯏꯔꯕꯗꯤ ꯔꯣꯁꯅꯤ ꯊꯧꯔꯤꯅ ꯄꯨꯟꯁꯤꯜꯂꯒ ꯊꯝꯒꯦ ꯄꯨꯟꯁꯤꯜꯂꯒ ꯊꯝꯃꯣ ꯅꯣꯏ ꯖꯣꯏꯅ ꯐꯨꯕꯗ ꯅꯨꯡꯉꯥꯏꯅꯕ ꯃꯤ ꯐꯨꯍꯜꯂꯔꯣꯏ ꯍꯟꯗꯛꯇꯤ ꯑꯩꯅ ꯑꯗꯨꯝ ꯐꯨꯖꯔꯅꯤ ꯅꯨꯡꯁꯤꯕ ꯀꯥꯏꯁꯤꯁꯨ ꯉꯥꯎꯕ ꯖꯥꯠꯅꯤꯀꯣ ꯁꯤꯃꯥ ꯃꯥꯗꯤ ꯌꯨ ꯊꯛꯄ ꯌꯥꯝ ꯄꯥꯝꯃꯤ ꯍꯥꯏ ꯍꯟꯗꯛ ꯁꯨꯇꯤꯒ ꯊꯣꯛꯂꯛꯑꯗꯤ ꯑꯩꯈꯣꯏ ꯑꯅꯤꯁꯨ ꯁꯪꯀꯥ ꯍꯣꯏ ꯍꯧꯔꯒ ꯄꯥꯔꯇꯤ ꯑꯃ ꯄꯤꯁꯤꯔꯥ ꯑꯩꯈꯣꯏꯁꯨ ꯊꯛꯆꯤꯜꯂꯕ ꯑꯗꯨꯒ ꯑꯩꯅ ꯍꯥꯏꯔꯕ ꯃꯤꯁꯇꯔ ꯇꯣꯝꯄꯣ let's forget the past I love you